ꯄ꯭ꯔꯥꯏꯚꯦꯠ ꯍꯣꯁꯄꯤꯇꯥꯜ ꯈꯔꯗ ꯆꯠꯅꯔꯤꯕ CMHT ꯑꯁꯤ ꯃꯊꯪ ꯊꯥꯒꯤ ꯇꯥꯡ 30ꯗꯒꯤ ꯆꯠꯅꯗꯅꯕ ꯀꯦꯕꯤꯅꯦꯠ ꯃꯤꯐꯝꯅ ꯂꯧꯈꯤꯕ ꯋꯥꯔꯦꯞ ꯑꯗꯨ ꯃꯇꯧ ꯀꯔꯝꯅ ꯂꯧꯈꯤꯕꯅꯣ ꯍꯥꯏꯅ MPCCꯒꯤ ꯁ꯭ꯄꯣꯛꯁꯄꯔꯁꯟ N Bhupendra ꯃꯩꯇꯩꯅ ꯂꯩꯉꯥꯛꯇ ꯍꯪꯂꯛꯂꯤ꯫ ꯍꯤꯔꯝ ꯑꯁꯤꯒꯤ ꯃꯇꯥꯡꯗ ꯉꯁꯤ ꯀꯪꯒ꯭ꯔꯦꯁ ꯚꯕꯟꯗ ꯄꯥꯡꯊꯣꯛꯄ ꯄꯥꯎꯒꯤ ꯃꯤꯐꯝ ꯑꯃꯗ ꯋꯥꯐꯝ ꯑꯁꯤ ꯐꯣꯡꯗꯣꯛꯂꯗꯨꯅ ꯃꯍꯥꯛꯅ ꯍꯥꯏ, ꯉꯔꯥꯡ ꯐꯝꯈꯤꯕ ꯁ꯭ꯇꯦꯠ ꯀꯦꯕꯤꯅꯦꯠꯀꯤ ꯃꯤꯐꯝꯅ ꯂꯧꯈꯤꯕ ꯋꯥꯔꯦꯞꯁꯤꯡꯒꯤ ꯃꯅꯨꯡꯗ Manipur Milk Producer Cooperative Union ꯑꯁꯤ ꯅꯦꯁꯅꯦꯜ ꯗꯦꯔꯤ ꯗꯤꯚꯦꯂꯞꯃꯦꯟꯠ ꯕꯣꯔꯗꯇ ꯃꯦꯅꯦꯖ ꯇꯧꯍꯟꯅꯕ ꯋꯥꯔꯦꯞ ꯂꯧꯈꯤꯕ ꯑꯁꯤ ꯑꯉꯛꯄ ꯐꯥꯎꯏ꯫ National Dairy Development Board Act 19, ꯉꯥꯛꯄꯤꯒꯅꯤ, 1987ꯗ ꯌꯥꯎꯔꯤꯕꯁꯤ ꯑꯦꯛꯇꯤꯚꯤꯇꯤꯒꯤ ꯋꯥꯐꯝꯗꯤ ꯄꯜꯂꯤ, ꯑꯗꯨꯕꯨ ꯃꯦꯅꯦꯖꯃꯦꯟꯠ ꯇꯧꯕꯒꯤ ꯋꯥꯐꯝꯗꯤ ꯌꯥꯎꯗꯦ꯫ ꯑꯦꯛ ꯑꯁꯤꯒꯤ ꯃꯇꯨꯡ ꯏꯟꯅ ꯌꯦꯡꯂꯕꯗꯤ ꯅꯦꯁꯅꯦꯜ ꯗꯦꯔꯤ ꯗꯤꯚꯦꯂꯞꯃꯦꯟꯠ ꯕꯣꯔꯗꯅ ꯃꯦꯅꯦꯖꯃꯦꯟꯠꯀꯤ ꯊꯕꯛ ꯇꯧꯕ ꯌꯥꯗꯦ ꯍꯥꯏꯕꯁꯤꯅꯤ꯫ ꯑꯦꯛ ꯑꯁꯤꯗ ꯌꯥꯎꯕ ꯋꯥꯐꯝ ꯊꯨꯒꯥꯏꯔꯒ ꯃꯇꯧ ꯀꯔꯝꯅ Manipur Milk Producer Cooperative Union ꯑꯁꯤ ꯅꯦꯁꯅꯦꯜ ꯗꯦꯔꯤ ꯗꯤꯚꯦꯂꯞꯃꯦꯟꯠ ꯕꯣꯔꯗꯇ ꯁꯤꯟꯅꯒꯗꯧꯔꯤꯕꯅꯣ ꯍꯥꯏꯕꯁꯤ ꯑꯆꯧꯕ ꯋꯥꯍꯪꯅꯤ꯫ ꯑꯃꯔꯣꯝꯗ ꯅꯤꯠ ꯑꯃꯗꯤ ꯖꯤꯒꯤ ꯀꯣꯆꯤꯡ ꯇꯧꯅꯕ ꯂꯅꯥꯏ ꯀꯣꯆꯤꯡ ꯏꯟꯁꯇꯤꯇ꯭ꯌꯨꯠ ꯑꯅꯤ ꯈꯜꯂꯤꯕꯁꯤ ꯀꯔꯝꯕ ꯕꯦꯁꯤꯁꯇ ꯈꯜꯂꯤꯕꯅꯣ? ꯑꯇꯣꯞꯄ ꯀꯣꯆꯤꯡ ꯏꯟꯁꯇꯤꯇ꯭ꯌꯨꯠꯁꯤꯡ ꯈꯟꯗꯕꯒꯤ ꯃꯔꯝ ꯀꯔꯤ ꯂꯩꯕꯒꯦ? ꯍꯥꯏꯔꯤꯕ ꯏꯟꯁꯇꯤꯇ꯭ꯌꯨꯠ ꯑꯅꯤ ꯑꯁꯤꯒꯤ ꯇꯣꯞ ꯇꯣꯞꯄ ꯑꯍꯦꯟꯕ ꯀꯔꯤꯅꯣ ꯍꯥꯏꯕꯗꯨ ꯃꯤꯌꯥꯝꯗ ꯈꯪꯍꯟꯒꯗꯕꯅꯤ꯫ ꯑꯃꯔꯣꯝꯗ ꯂꯩꯉꯥꯛꯅ ꯍꯧꯗꯣꯛꯈꯤꯕ CMHT ꯑꯁꯤ ꯄ꯭ꯔꯥꯏꯚꯦꯠ ꯍꯣꯁꯄꯤꯇꯥꯜ ꯈꯔꯗ ꯆꯠꯅꯔꯒ ꯂꯥꯛꯈꯤꯕ ꯑꯗꯨ ꯃꯊꯪ ꯊꯥ ꯁꯦꯞꯇꯦꯝꯕꯔꯒꯤ ꯇꯥꯡ 30ꯗꯒꯤ ꯃꯈꯥ ꯇꯥꯅ ꯆꯠꯅꯗꯅꯕ ꯀꯦꯕꯤꯅꯦꯠꯅ ꯂꯧꯈꯤꯕ ꯋꯥꯔꯦꯞ ꯑꯗꯨ ꯀꯔꯤ ꯃꯔꯝꯒꯤꯅꯣ? ꯊꯧꯑꯣꯡ ꯑꯁꯤꯅ ꯂꯩꯇ ꯂꯥꯏꯔꯁꯤꯡ ꯂꯥꯌꯦꯡꯕꯗ ꯑꯋꯥꯕ ꯀꯌꯥ ꯃꯥꯌꯣꯛꯅꯔꯛꯄ ꯌꯥꯏ ꯍꯥꯏꯅ ꯚꯨꯄꯦꯟꯗ꯭ꯔꯅ ꯃꯈꯥ ꯇꯥꯅ ꯐꯣꯡꯗꯣꯛꯈꯤ꯫ ꯁ꯭ꯇꯦꯠ ꯀꯦꯕꯤꯅꯦꯠ ꯗꯤꯁꯤꯖꯟ ꯂꯧꯕꯤꯌꯨ, ꯀꯩꯁꯨꯝ ꯀꯥꯏꯗꯦ꯫ ꯇꯧꯕꯇꯕꯨ ꯁ꯭ꯇꯦꯠ ꯀꯦꯕꯤꯅꯦꯠ ꯗꯤꯁꯤꯖꯟ ꯂꯧꯔꯤꯕ ꯈꯨꯗꯤꯡꯃꯛꯇꯣ ꯇ꯭ꯋꯤꯇꯔꯗ, ꯐꯦꯁꯕꯨꯛ ꯄꯦꯖꯇ ꯅꯠꯇ꯭ꯔꯦ ꯍꯥꯏꯔꯒ DIPRꯗ ꯑꯣꯐꯤꯁꯤꯌꯦꯂꯤ ꯄ꯭ꯔꯦꯁ ꯔꯤꯂꯤꯁ, ꯀꯦꯕꯤꯅꯦꯠ ꯗꯤꯁꯤꯖꯟꯗꯨ ꯑꯞꯂꯣꯗ ꯇꯧꯈꯠꯄꯤꯔꯛꯑꯣ ꯃꯅꯤꯄꯨꯔ ꯄ꯭ꯔꯖꯥ ꯃꯌꯥꯝ ꯈꯪꯅꯕꯒꯤꯗꯃꯛꯇ꯫ ꯃꯗꯨꯒꯤꯗꯃꯛꯇ ꯃꯤꯅꯤꯁꯇꯔ ꯀꯟꯁꯔꯟ ꯂꯩꯔꯤ, ꯗꯤꯄꯥꯔꯠꯃꯦꯟꯠ ꯀꯟꯁꯔꯟ ꯂꯩꯔꯤ꯫ We ought to know it. We have a right to know the actual wording of the cabinet decisions. ꯃꯔꯝꯗꯤ ꯅ꯭ꯌꯨꯁꯄꯦꯄꯔ ꯔꯤꯄꯣꯔꯠꯇꯨ ꯈꯛꯇꯅ ꯑꯣꯏꯔꯣꯏ, ꯌꯥꯔꯣꯏ꯫ ꯑꯩꯈꯣꯏꯅ ꯄꯥꯝꯖꯔꯤꯁꯤ ꯁꯔꯀꯥꯔꯒꯤ ꯇꯔꯞꯇꯒꯤ ꯇ꯭ꯋꯤꯇꯔꯗ, ꯐꯦꯁꯕꯨꯛꯇ, DIPRꯒꯤ ꯋꯦꯕꯁꯥꯏꯠꯇ, ꯆꯤꯐ ꯃꯤꯅꯤꯁꯇꯔꯒꯤ ꯃꯅꯤꯄꯨꯔ ꯒꯚꯔꯟꯃꯦꯟꯠꯀꯤ ꯋꯦꯕꯁꯥꯏꯠꯇ ꯁ꯭ꯇꯦꯠ ꯀꯦꯕꯤꯅꯦꯠꯀꯤ ꯗꯤꯁꯤꯖꯟ ꯑꯞꯂꯣꯗ ꯇꯧꯕꯤꯕ, ꯅꯝꯕꯔ 1꯫ ꯅꯝꯕꯔ 2ꯗꯅ ꯀꯦꯕꯤꯅꯦꯠ ꯗꯤꯁꯤꯖꯟ ꯂꯧꯕꯤꯔꯒꯗꯤ ꯃꯗꯨ ꯑꯦꯗꯍꯤꯌꯔ ꯇꯧꯕꯤꯌꯨ꯫ ꯑꯗꯨꯒ ꯅꯝꯕꯔ 3ꯗ CM Haksel ꯇꯦꯡꯕꯥꯡ ꯑꯁꯤ ꯃꯁꯤ ꯄ꯭ꯔꯥꯏꯚꯦꯠ ꯍꯣꯁꯄꯤꯇꯥꯜ ꯈꯪꯗꯦ, ꯑꯃ ꯈꯪꯗꯦ, ꯁꯦꯞꯇꯦꯝꯕꯔ 30ꯗꯒꯤ ꯇꯣꯛꯄꯤꯒꯅꯤ ꯍꯥꯏꯕ, ꯇꯣꯛꯀꯅꯤ ꯍꯥꯏꯕꯁꯤꯃꯗꯤ ꯑꯩꯈꯣꯏꯒꯤ ꯔꯣꯜ ꯕꯦꯛ ꯇꯧꯕꯅ ꯐꯩ꯫